ꯅꯪ ꯍꯣꯔꯦꯟ ꯅꯨꯡꯉꯥꯏꯗꯣꯔꯤ꯫ ꯅꯃꯥꯒ ꯇꯨꯝꯃꯣ ꯑꯗꯨꯗꯤ꯫ ꯅꯪ ꯍꯣꯔꯦꯟ ꯅꯨꯡꯉꯥꯏꯗꯣꯔꯤ ꯅꯪ꯫ ꯀꯩꯅꯣ, ꯕꯣꯕꯣꯛ, ꯕꯣꯕꯣꯛ, ꯃꯥꯏ ꯑꯣꯟꯁꯤꯜꯂꯛꯎ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯔꯥꯡ ꯑꯩꯒꯤ ꯕ꯭ꯂꯣꯛꯇ ꯑꯩꯅ ꯇꯣꯏꯅ ꯀꯃꯦꯟ ꯄꯤꯕꯤꯔꯛꯄ ꯑꯩꯒꯤ ꯁꯕꯁꯀ꯭ꯔꯥꯏꯕꯔꯁꯤꯡꯗꯤ ꯑꯩꯅ ꯃꯁꯛ ꯈꯪꯗ꯭ꯔꯁꯨ ꯃꯃꯤꯡ ꯈꯪꯉꯦꯅ ꯍꯥꯏꯖꯩꯗꯅ, ꯃꯗꯨꯗꯤ ꯑꯩꯅ ꯉꯁꯥꯏꯒꯤ ꯑꯩꯒꯤ ꯑꯇꯣꯞꯄ, ꯍꯥꯏꯗꯤ ꯀꯃꯦꯟ ꯄꯤꯕꯤꯔꯛꯇꯕ, ꯇꯣꯏꯅ ꯀꯃꯦꯟ ꯄꯤꯕꯤꯔꯛꯇꯕ ꯑꯩꯒꯤ ꯁꯕꯁꯀ꯭ꯔꯥꯏꯕꯔꯁꯤꯡꯗꯣ ꯑꯩꯅ ꯑꯅꯗꯔ ꯁꯦꯟꯁꯇ ꯑꯩꯅ ꯂꯧꯖꯕꯒꯤ ꯋꯥ ꯅꯠꯆꯗꯦꯀꯣ꯫ ꯑꯗꯨꯗꯒꯤ, ꯑꯗꯨꯒ ꯄꯤꯔꯛꯇꯦꯅ ꯑꯩꯅ ꯋꯥꯔꯧꯖꯕꯁꯨ ꯑꯩ ꯀꯩꯝꯇ ꯂꯩꯖꯗꯦ꯫ ꯑꯩꯒꯤꯗꯤ ꯑꯩꯒꯤ ꯕ꯭ꯂꯣꯛꯁꯤꯕꯨ ꯅꯨꯡꯁꯤꯅ, ꯍꯥꯏꯗꯤ ꯅꯨꯡꯁꯤꯅ ꯑꯩꯒꯤ ꯐꯦꯃꯤꯂꯤꯁꯤꯕꯨ ꯅꯨꯡꯁꯤꯕꯗꯒꯤ ꯌꯦꯡꯕꯤꯔꯤꯗꯣ, ꯃꯗꯨꯗꯨꯅ ꯑꯩꯒꯤꯗꯤ ꯂꯥꯏꯕꯛ ꯌꯥꯝ ꯐꯕꯅꯦꯕ꯫ ꯑꯗꯨꯅ ꯁꯤꯗ ꯑꯩꯅ ꯀꯩꯝꯇ ꯑꯃ ꯑꯃ ꯋꯥꯈꯜ ꯈꯟꯕꯒꯤ ꯋꯥ ꯅꯠꯆꯗꯦꯀꯣ꯫ ꯍꯥꯏꯗꯤ ꯇꯣꯏꯅ ꯀꯃꯦꯟꯗꯣ ꯄꯤꯕꯤꯔꯛꯑꯕꯅꯤꯅ, ꯍꯥꯏꯗꯤ ꯃꯤꯗꯣ, ꯑꯣ, ꯃꯁꯛꯇꯣ ꯈꯪꯉꯤ, ꯃꯃꯤꯡ, ꯃꯁꯛ ꯈꯪꯗ꯭ꯔꯒꯁꯨ ꯃꯃꯤꯡꯗꯣ ꯈꯪꯉꯦꯅ ꯑꯩꯅ ꯍꯥꯏꯖꯕꯅꯦꯕ꯫ ꯀꯩꯗꯧꯔꯒꯦ? ꯆꯥ ꯅꯨꯡ ꯊꯛꯑꯦ? ꯄꯨꯄꯨ ꯇꯨꯝꯕ ꯅꯨꯡꯉꯥꯏꯕ꯭ꯔꯣ? ꯅꯨꯡꯉꯥꯏꯌꯦ꯫ ꯌꯥꯍꯧꯁꯨ ꯉꯜꯂꯦꯅꯦꯀꯣ ꯑꯗꯨꯗꯤ꯫ ꯍꯥ? ꯉꯜꯂꯦ? ꯇꯨꯝꯅꯤꯡꯉꯕꯣ ꯑꯃꯨꯛ? ꯌꯥꯍꯧ ꯉꯟꯕꯒꯤ? ꯃꯄꯨꯍꯣꯏꯗ ꯑꯗꯨꯝ ꯇꯨꯝꯃꯕ꯫ ꯑꯗꯨꯅꯅꯦ ꯍꯥꯏꯅꯔꯤꯁꯦ꯫ ꯆꯥ ꯊꯛꯀꯦꯗꯤ ꯂꯥꯛꯑꯣ꯫ ꯀꯅꯥꯗꯒꯤ ꯄꯥꯟꯅꯣ? ꯑꯩꯈꯣꯏ ꯃꯥꯅ ꯁꯒꯣꯜꯍꯋꯥꯏ ꯑꯣꯏꯅ ꯊꯣꯡꯁꯦ, ꯑꯗ ꯄꯥꯟ ꯍꯥꯞꯁꯦ, ꯃꯥ ꯄꯥꯟ ꯂꯩꯕ ꯆꯠꯂꯨꯏꯕ꯫ ꯂꯦꯡꯉꯗꯤ ꯇꯜꯂꯤꯀꯣ ꯑꯩꯗꯤ꯫ ꯑꯩ ꯄꯥꯟ ꯀꯌꯥ ꯍꯩꯅꯗꯦꯕ, ꯂꯦꯡꯕ ꯈꯣꯠꯄ꯫ ꯑꯁ꯫ ꯍꯣꯏ, ꯌꯦꯡꯉꯁꯤ꯫ ꯑꯩꯅ ꯉꯁꯥꯏꯗꯒꯤ ꯆꯥ ꯂꯣꯜꯂꯒ ꯆꯥꯁꯦ ꯍꯩꯗꯣꯛꯑ ꯊꯝꯃꯦꯕ, ꯏꯪꯁꯤꯜꯂꯛꯇꯣꯔꯕ꯫ ꯑꯗꯩ ꯅꯨꯄꯤꯅ ꯂꯥꯏ ꯑꯃ ꯈꯣꯏꯔꯝ, ꯂꯥꯏ ꯈꯣꯏꯔꯝꯃꯤꯕ꯫ ꯑꯗꯨꯗꯤ ꯀꯥꯝ ꯇꯥꯔꯦ꯫ ꯐꯠ ꯂꯥꯎꯅ ꯍꯥꯞꯆꯤꯜꯂꯒ ꯄꯨꯂꯞ꯫ ꯂꯣꯏ ꯂꯣꯏꯔꯦ꯫ ꯑꯃꯨꯛ ꯍꯥꯞꯇꯣꯏꯁꯤꯅ ꯂꯣꯏꯔꯦ꯫ ꯂꯩ, ꯂꯩ, ꯅꯤꯄꯥꯟ ꯉꯥꯛꯇ ꯊꯣꯡꯒꯦ ꯍꯥꯏꯔꯣ? ꯅꯪ ꯆꯠꯂꯣ꯫ ꯁꯤ ꯌꯥꯝ ꯍꯥꯞꯄꯒ ꯄꯪꯅ ꯆꯥꯒꯅꯤ ꯇꯧꯅꯤ꯫ ꯀꯣꯝꯕꯗꯤ ꯑꯃ ꯈꯪꯉꯦ꯫ ꯑꯗꯨꯗꯤ ꯑꯃꯈꯛꯇꯪ ꯍꯥꯞꯄꯣꯍꯦ, ꯑꯩꯈꯣꯏ ꯃꯤꯑꯣꯏꯁꯤꯗꯤ꯫ ꯅꯠꯇꯦ, ꯄꯥꯟ ꯊꯣꯡꯕ ꯑꯣꯟꯈꯤꯅꯤꯌꯦ꯫ ꯍꯋꯥꯏꯒ ꯁꯒꯣꯜ ꯍꯋꯥꯏꯗꯨꯁꯨ ꯄꯥꯟ ꯍꯥꯞꯄꯗꯤ ꯃꯍꯥꯎ ꯀꯌꯥꯝ ꯍꯥꯞꯅꯤꯡꯉꯦꯕ? ꯅꯪꯒꯤꯗꯤ ꯌꯥꯝꯃꯟꯗꯕ ꯃꯥꯜꯂꯦ꯫ ꯃꯥ ꯆꯥꯅꯤꯡꯉꯤꯁꯤ ꯈꯔ ꯍꯥꯞꯄꯨ ꯀꯩꯗꯧꯔꯒꯦ? ꯏꯅꯦ, ꯀꯩꯅꯣ ꯍꯋꯥꯏꯖꯥꯔ ꯂꯩꯇ꯭ꯔꯕ? ꯑꯗꯨꯗ꯫ ꯅꯣꯏ ꯍꯋꯥꯏꯖꯥꯔꯁꯦ ꯆꯥꯅꯤꯡꯉꯤꯍꯦ꯫ ꯃꯅꯝꯅ ꯃꯔꯣꯟ ꯑꯃ ꯅꯝꯊꯤꯔꯤꯕ꯫ ꯆꯥꯅꯤꯡꯉꯦ ꯀꯩꯅꯣ꯫ ꯃꯣꯖꯥ ꯃꯅꯝ ꯅꯠꯇ꯭ꯔꯕ? ꯃꯣꯖꯥ ꯃꯅꯝ ꯅꯝꯗ꯭ꯔꯣ? ꯀꯅꯥꯝ ꯂꯥꯛꯑꯦ꯫ ꯀꯅꯥꯝ ꯇꯥꯏꯗ, ꯃꯈꯣꯟ ꯑꯃ ꯇꯥꯏꯗ꯫ ꯍꯦ꯫ ꯏꯕꯦꯝꯃ ꯆꯠꯂꯨꯔꯣ? ꯅꯨꯄꯥꯕꯣ? ꯍꯦꯄꯤ ꯕꯥꯔꯗꯦ ꯇꯧꯔꯤ ꯑꯣꯏꯔꯝꯒꯅꯤꯅꯦ꯫ ꯍꯧꯖꯤꯛꯇ ꯃꯃꯥꯒ ꯍꯦꯄꯤ ꯕꯥꯔꯗꯦ ꯁꯛꯈꯤꯗꯣ꯫ ꯂꯥꯛꯑꯣ, ꯂꯥꯛꯑꯣ꯫ ꯀꯩꯅꯣ ꯑꯗꯨꯗꯨꯅ ꯍꯦꯄꯤ ꯕꯥꯔꯗꯦ ꯇꯧꯅꯕ? ꯏꯁ, ꯑꯣ, ꯀꯦꯛ ꯆꯥꯏꯕ? ꯑꯁ, ꯑꯁ, ꯌꯥꯝ ꯍꯩꯈ꯭ꯔꯦꯗ꯫ ꯋꯥꯎ, ꯅꯪ ꯀꯦꯛꯇꯨꯗꯤ ꯄꯦꯂꯥ ꯃꯥꯜꯂꯤꯗ꯫ ꯄꯦꯂꯥ ꯅꯠꯇꯦꯗꯣ꯫ ꯌꯦꯡꯒꯦꯅꯦ꯫ ꯇꯥꯆꯧꯒ ꯕꯥꯔꯗꯦ ꯇꯧꯔꯁꯤ, ꯕꯥꯔꯗꯦ꯫ ꯆꯠꯈ꯭ꯔꯦ꯫ ꯀꯧꯔꯣ, ꯀꯧꯔꯣ, ꯗꯗꯥ ꯀꯧꯔꯣ꯫ ꯌꯦꯡꯒꯦ, ꯗꯗꯥ ꯀꯧꯔꯣ꯫ ꯗꯥ ꯀꯧꯔꯣ꯫ ꯗꯗꯥ ꯀꯧꯔꯣꯁꯦ꯫ ꯇꯥꯃꯣ ꯀꯧꯗꯥꯏꯅꯦ? ꯇꯥꯃꯣ ꯀꯧꯔꯣ, ꯇꯥꯃꯣ ꯀꯧꯔꯣ, ꯇꯥꯃꯣ ꯀꯧꯔꯣ꯫ ꯆꯥꯔꯤ ꯌꯥꯝ ꯀꯟꯅ ꯃꯥ꯫ ꯌꯥꯝ ꯀꯟꯅ ꯃꯈꯨꯠꯇ ꯌꯥꯎꯔꯤꯌꯦ꯫ ꯇꯥꯃꯣ ꯀꯧ꯫ ꯇꯥꯃꯣ ꯀꯧꯔꯣꯕ꯫ ꯇꯥꯃꯣ ꯍꯥꯏꯌꯣ꯫ ꯇꯥꯃꯣ ꯀꯧꯔꯣꯒ꯫ ꯆꯠ ꯁꯦꯠꯄ ꯂꯥꯛꯑꯣ꯫ ꯇꯥꯃꯣ ꯀꯧꯔꯣ꯫ ꯕꯥꯔꯗꯦ ꯇꯧꯔꯁꯤ, ꯇꯥꯃꯣ ꯀꯧꯔꯣ꯫ ꯂꯥꯛꯑꯣ ꯍꯥꯏꯌꯣ꯫ ꯇꯥꯃꯣ ꯁꯤꯗ ꯀꯟꯅ ꯅꯝꯃꯤ꯫ ꯍꯥꯏꯗꯤ ꯃꯥꯅ ꯀꯧꯏꯗꯨ ꯕꯥꯔꯗꯦ ꯇꯧꯕꯤ ꯁꯥꯟꯅꯁꯤ ꯁꯤꯅꯤ, ꯑꯗꯨꯒꯤꯅꯤ꯫ ꯍꯧꯖꯤꯛ ꯕꯨꯖꯤꯌꯥ ꯎꯈ꯭ꯔꯕꯅꯤꯅ ꯍꯧꯖꯤꯛ ꯆꯠꯂꯨ ꯌꯥꯔꯣꯏꯗꯣ꯫ ꯅꯝꯃꯤꯁꯤ ꯌꯦꯡꯉꯨ꯫ ꯀꯃꯥꯏꯅ ꯇꯧꯕ? ꯀꯃꯥꯏꯅ ꯇꯧꯕ? ꯇꯧꯗ꯭ꯔꯦ꯫ ꯈꯨꯠꯇꯤ, ꯈꯨꯠꯇꯤ, ꯈꯨꯠꯇꯤ꯫ ꯇꯥꯃꯣꯅ ꯍꯦꯜꯂꯦ, ꯇꯥꯃꯣꯅ ꯍꯦꯜꯂꯦ, ꯇꯧꯗ꯭ꯔꯦ꯫ ꯇꯧꯁꯜꯂꯣ, ꯇꯧꯁꯜꯂꯣ, ꯇꯧꯁꯜꯂꯣ꯫ ꯈꯨꯠꯀ ꯇꯧꯗ꯭ꯔꯦ꯫ ꯂꯛꯅꯔꯅꯤ꯫ ꯈꯠꯅꯕ ꯍꯧꯔꯤꯅꯤꯅꯦ꯫ ꯃꯍꯤ꯫ ꯁꯦꯠꯁꯦ꯫ ꯊꯥꯎ ꯂꯩꯇ꯭ꯔꯦ, ꯉꯔꯥꯡ ꯊꯥꯎ ꯂꯩꯇ꯭ꯔꯦꯅ ꯍꯥꯏꯅꯕꯗꯣ꯫ ꯀꯔꯤ? ꯂꯤꯇꯔ 5ꯅ ꯅꯨꯃꯤꯠ 20ꯅꯤ ꯆꯥꯏꯌꯦꯕꯀꯣ ꯑꯩꯈꯣꯏꯁꯦ꯫ ꯌꯥꯝ ꯆꯥꯏꯍꯦ ꯑꯗꯨꯗꯤ꯫ ꯑꯗꯨꯕꯨꯗꯤ ꯑꯇꯩ ꯑꯇꯩꯗ ꯑꯃꯨꯛ ꯍꯧꯔ ꯍꯧꯔ ꯆꯥꯔꯤ ꯃꯌꯥꯝꯗꯨꯗꯤ꯫ ꯉꯔꯥꯡ ꯑꯆꯥꯊꯥꯎ ꯑꯩꯈꯣꯏꯅ ꯁꯤꯖꯤꯟꯅꯕ ꯐꯣꯔꯆꯨꯟꯗꯣ ꯂꯣꯏꯊꯣꯛꯈ꯭ꯔꯕ꯫ ꯑꯗꯨꯒꯤꯅꯤ ꯍꯥꯏꯅꯔꯤꯁꯦ꯫ ꯑꯁꯤꯗ ꯂꯩꯔꯤꯁꯤꯅ ꯍꯋꯥꯏꯖꯥꯔ꯫ ꯇꯣ, ꯀꯥꯎꯕꯨ ꯀꯥꯎꯊꯣꯛꯑꯦ꯫ ꯑꯩꯗꯤ ꯍꯋꯥꯏꯖꯥꯔ ꯕꯥꯏ ꯕꯥꯏ ꯆꯥꯖꯗꯦꯕ꯫ ꯆꯥꯕ ꯃꯌꯥꯝ ꯑꯃ ꯌꯥꯎꯔꯤ ꯃꯌꯥꯝꯁꯤꯗꯤ, ꯑꯣꯛꯁꯥ ꯅꯨꯡ, ꯌꯦꯟꯁꯥ, ꯁꯟꯁꯥ, ꯑꯗꯒꯤ ꯌꯦꯔꯨꯝ ꯆꯥꯔꯤ, ꯍꯧꯖꯤꯛ ꯌꯦꯔꯨꯝ ꯍꯧꯔꯤꯁꯤꯅꯤ꯫ ꯅꯣꯏ ꯅꯕꯣꯛꯀꯤ ꯆꯄꯜ ꯃꯌꯥꯝꯁꯦ ꯑꯃꯠꯇ꯫ ꯆꯄꯜ ꯃꯌꯥꯝꯗꯣ ꯄꯥꯝꯃꯨꯕ ꯑꯃ ꯑꯃ ꯊꯥꯗꯣꯛꯑꯝꯃꯦ, ꯊꯥꯗꯣꯛꯈ꯭ꯔꯅꯤ꯫ ꯑꯩ ꯊꯥꯗꯣꯛꯄꯗꯁꯨ ꯁꯨꯝ ꯈꯥꯡꯕ ꯋꯥꯅꯤ꯫ ꯅꯪꯗꯤ ꯍꯥꯎꯔꯝꯃꯅꯤꯅꯦ, ꯅꯪ ꯌꯦꯟꯗꯣ ꯆꯥꯔꯃꯤꯅ꯫ ꯑꯩꯗꯤ ꯄꯥꯟꯁꯦ ꯈꯔ ꯈꯔ ꯈꯅꯥꯎꯁꯦ ꯚꯥꯞꯅꯔ ꯀꯩꯅꯣ ꯂꯤꯡꯂꯤ ꯂꯤꯡꯂꯤ ꯇꯧꯏꯗ꯫ ꯇꯧꯗꯦꯍꯦ꯫ ꯚꯥꯞ ꯁꯥꯒꯠꯄ ꯍꯦꯜꯂꯛꯄ꯫ ꯇꯧꯗꯕ꯭ꯔꯅꯦ? ꯆꯥꯕꯅ ꯑꯩꯅ ꯆꯥꯔꯗꯤ ꯆꯥꯕꯅꯤꯕꯣ? ꯆꯥꯕ ꯑꯩꯅ ꯆꯥꯔꯗꯤ ꯂꯦꯝꯃꯦ, ꯅꯪ ꯂꯦꯝꯃꯦꯅ꯫ ꯃꯥꯅꯦ꯫ ꯑꯁꯥꯏꯗ꯫ ꯑꯩꯈꯣꯏ ꯕꯥꯗꯤ ꯉꯁꯥꯏ ꯀꯦꯁ, ꯁꯟꯒꯤꯔ ꯀꯩꯅꯣ, ꯃꯣꯏ ꯀꯦꯁ ꯑꯅꯤ ꯂꯥꯛꯑꯦꯅ ꯆꯠꯈꯤꯑꯕ꯫ ꯂꯥꯛꯇ꯭ꯔꯤ꯫ ꯍꯧꯖꯤꯛꯅꯦ ꯉꯁꯥꯏ ꯑꯌꯨꯛ ꯀꯥꯏꯊꯣꯛ ꯉꯔꯥꯡꯒꯤ ꯀꯦꯁꯇꯨꯅꯦ꯫ ꯉꯔꯥꯡꯒꯤ ꯀꯔꯤ ꯀꯦꯁ? ꯅꯪ ꯌꯥꯝ ꯈꯪꯉꯝꯃꯤꯗ꯫ ꯉꯁꯥꯏ ꯑꯌꯨꯛ ꯂꯥꯛꯄ ꯀꯦꯁꯅꯦ ꯕꯣꯟꯗꯣ ꯅꯪꯁꯨ꯫ ꯅꯪ ꯉꯁꯥꯏ ꯂꯥꯎꯈꯤꯗꯥꯏꯅꯦ? ꯉꯔꯥꯡ ꯌꯦꯡꯕꯒꯅꯦꯕ, ꯉꯔꯥꯡ ꯅꯨꯡꯗꯥꯡ ꯇꯧꯔꯛꯄ꯫ ꯉꯔꯥꯡ ꯅꯨꯡꯗꯥꯡꯗ? ꯆꯨꯝꯃꯦ꯫ ꯆꯨꯝꯃꯦ, ꯑꯗꯨꯗꯤ ꯏꯆꯥꯅꯨꯄꯥꯅ ꯍꯥꯏꯕ ꯆꯨꯝꯃꯦ꯫ ꯉꯔꯥꯡ ꯅꯨꯡꯗꯥꯡ ꯐꯣꯟ ꯇꯧꯔꯛꯄ ꯂꯥꯛꯀꯦꯅ, ꯑꯗꯨꯒꯤ ꯀꯦꯁ ꯆꯠꯈꯤꯕ꯫ ꯖꯒꯥ ꯑꯅꯤꯗ, ꯀꯣꯗꯣꯡꯄꯤꯒ ꯃꯩꯇ꯭ꯔꯝꯒ ꯅꯠꯇ꯭ꯔꯣ? ꯑꯣ꯫ ꯀꯩ ꯏꯁꯩ ꯅꯝꯗꯣꯏꯕ ꯅꯪ? ꯍꯥꯏꯔꯣ, ꯍꯥꯏꯔꯣ꯫ ꯍꯥ? ꯏꯅꯥꯎꯄꯥꯗꯣ ꯑꯩꯈꯣꯏ ꯀꯀꯥ ꯍꯣꯏꯗ ꯆꯠꯈꯤ ꯍꯥꯏꯕ, ꯃꯥꯏꯗꯣ ꯔꯦꯀꯣꯔꯗꯤꯡ ꯇꯧꯕꯒꯤ ꯆꯠꯄ ꯃꯥꯜꯂꯦ꯫ ꯁꯝꯁꯦ ꯑꯩꯅ ꯑꯣꯏꯅ ꯀꯛ ꯇꯥꯔꯦ꯫ ꯍꯧꯖꯤꯛ ꯍꯖꯥꯝ ꯂꯩꯇꯦ꯫ ꯑꯗꯨꯅꯦ ꯑꯩꯅ ꯑꯣꯏꯅ ꯀꯛ ꯇꯥꯔꯦ ꯍꯥꯏꯁꯦ꯫ ꯌꯥꯔꯦ꯫ ꯆꯍꯤ ꯑꯃ ꯆꯠꯄ꯫ ꯃꯥꯅꯦ, ꯃꯥꯅꯦ, ꯃꯥꯅꯦ꯫ ꯕꯣꯔꯥ ꯁꯦꯒꯥꯏꯕ ꯐꯣꯠꯄꯒꯤ ꯇꯥꯏꯞꯇ ꯇꯧꯕꯒꯤ ꯊꯕꯛꯇꯤ ꯇꯣꯛꯄꯤꯔꯁꯤ꯫ ꯑꯕꯨꯡꯉꯣ, ꯕꯥꯝꯆꯥ ꯂꯥꯛꯑꯦꯗꯂ? ꯆꯠꯂꯒꯨꯝꯁꯤ ꯏꯕꯨꯡꯉꯣ꯫ ꯕꯥꯝꯆꯥ ꯂꯥꯛꯈ꯭ꯔꯦ ꯍꯥꯏꯕꯁꯤꯗ꯫ ꯗꯤꯂꯥ, ꯅꯪ ꯀꯩꯗꯧꯕ ꯆꯠꯂꯤꯅꯣ? ꯏꯀꯣ ꯁꯦꯝꯕꯗꯤ ꯀꯩꯅꯣ? ꯑꯣ꯫ ꯃꯥꯏꯁꯦ ꯃꯥꯅ ꯈꯣꯡꯈꯤꯕ, ꯍꯥꯏꯗꯤ ꯏꯁꯩ ꯑꯃ ꯂꯩꯌꯦꯕ, ꯃꯥꯎꯟ ꯑꯣꯛꯂꯥꯟꯗ, ꯃꯗꯨꯒꯤ ꯇ꯭ꯔꯦꯛꯇꯣ ꯈꯔ ꯑꯦꯟꯍꯥꯟꯁ ꯇꯧꯍꯟꯕ ꯍꯥꯏꯇꯥꯔꯦ꯫ ꯍꯥꯏꯗꯤ ꯏꯀꯣ ꯅꯨꯡ ꯍꯥꯞꯄ ꯈꯣꯠꯄ, ꯑꯗꯒꯤ ꯕꯦꯁ ꯈꯤꯇꯪ ꯌꯥꯎꯅꯕꯅ ꯑꯩꯈꯣꯏ ꯀꯀꯥꯒꯤꯗ ꯄꯤꯔꯒ ꯁꯦꯝꯃꯨꯏ ꯍꯥꯏꯕ꯫ ꯑꯗꯨꯅ ꯆꯠꯂꯒꯨꯝꯁꯤꯀꯣ ꯏꯕꯨꯡꯉꯣ, ꯄꯥꯝꯆꯥꯁꯨ ꯆꯠꯂꯔꯣꯏ ꯍꯥꯏꯌꯦꯕ꯫ ꯂꯩꯀꯥꯏꯒꯤ ꯗꯨꯀꯥꯟꯗ ꯆꯠꯂꯁꯨ ꯃꯥꯛꯁ ꯎꯞꯄꯒ ꯆꯠꯇ ꯌꯥꯗ꯭ꯔꯦ ꯍꯧꯖꯤꯛꯇꯤ꯫ ꯂꯥꯛꯑꯦ, ꯃꯦꯀ꯭ꯔꯣꯅꯤ ꯆꯥꯅꯤꯡꯉꯦ, ꯃꯦꯀ꯭ꯔꯣꯅꯤ ꯂꯩꯔꯨꯏꯅꯦ꯫ ꯂꯩꯍꯧꯕꯗꯤ ꯂꯨꯄꯥ 40 ꯄꯤꯕ ꯑꯣꯏꯅ ꯂꯩ ꯂꯩꯔꯝꯃꯦ꯫ ꯁꯤ ꯑꯣꯏꯅ ꯂꯩꯔ ꯂꯥꯛꯑꯦ꯫ ꯐꯨꯠꯄꯗꯤ ꯑꯩꯅ ꯐꯨꯠꯄꯤꯔꯅꯤ꯫ ꯉꯧꯕꯅ ꯑꯩ ꯅꯨꯄꯤꯅ꯫ ꯑꯩꯈꯣꯏꯗꯤ ꯑꯣꯟꯂꯤ ꯆꯥꯕ ꯈꯛꯇꯅꯤ ꯍꯩꯔꯤꯁꯦ꯫ ꯐꯨꯠꯂꯛꯑꯒꯦ꯫ ꯁꯦ, ꯁꯤ ꯌꯥꯝꯒꯗꯤ ꯌꯦꯡꯉꯨꯅꯦ꯫ ꯄꯩꯁꯥ ꯂꯨꯒꯦ꯫ 10, 5, 5 ꯄꯤꯔꯁꯤ ꯂꯨꯄꯥ 40 ꯁꯤꯗꯣ ꯄꯩꯁꯥ ꯀꯣꯟꯅ ꯍꯥꯞꯀꯦꯅ ꯍꯥꯏꯔꯝꯃꯤꯅꯦ꯫ ꯑꯗꯨꯗꯤ ꯅꯪ ꯇꯧꯔꯒꯦ ꯍꯥꯏꯔ? ꯑꯩ ꯑꯃꯁꯤ ꯂꯨꯕꯤꯔꯛꯑꯒꯦꯔꯣ? ꯄꯨꯡ 3 ꯃꯤꯅꯤꯠ 15 ꯆꯠꯂꯦ꯫ ꯏꯔꯨꯖꯊꯣꯛꯑꯦꯀꯣ꯫ ꯃꯩꯁꯨ ꯉꯁꯥꯏꯗꯒꯤ ꯂꯥꯛꯇꯦꯕ, ꯑꯗꯨꯅ ꯁꯝꯁꯦ ꯗ꯭ꯔꯥꯏꯌꯔ ꯀꯥꯝꯒꯗꯕꯗꯣ ꯌꯥꯗ꯭ꯔꯦ꯫ ꯑꯗꯨꯅ ꯈꯔ ꯃꯝꯒꯗ꯭ꯔꯥ? ꯑꯩ ꯈꯥꯏꯔꯛꯀꯦ꯫ ꯁꯤ ꯑꯣꯏꯔꯗꯤ ꯈꯔ ꯐꯔꯝꯃꯅꯤ꯫ ꯁꯝꯗꯤ ꯀꯩꯀꯩ ꯃꯥꯜꯂꯦ? ꯌꯥꯝ ꯐꯖꯩ꯫ ꯃꯩꯗꯣ ꯂꯥꯛꯇꯕꯅꯤꯅꯀꯣ, ꯃꯩ ꯂꯥꯛꯑꯗꯤ ꯗ꯭ꯔꯥꯏꯌꯔ ꯇꯧꯕ ꯌꯥꯕ꯫ ꯑꯗꯨꯗꯤ ꯁꯤꯁꯦ ꯍꯣꯔꯦꯟ ꯁꯨꯃꯥꯏꯅ ꯀꯣꯟꯁꯤꯜꯂꯛꯑꯅꯤ, ꯁꯤꯁꯦ ꯇ꯭ꯔꯤ ꯀꯣꯟꯁꯤꯜꯂꯛꯑꯅꯤ꯫ ꯁꯤꯁꯦ ꯆꯣꯠ ꯆꯣꯠꯅ ꯀꯩꯅꯣ ꯇꯧꯔꯕꯅꯤꯅ꯫ ꯈꯥꯡ ꯑꯗꯒꯤ ꯒꯔꯥꯏ ꯃꯆꯥꯁꯦ ꯆꯟꯗ꯭ꯔꯦꯅ ꯁꯤ ꯑꯆꯧꯕ ꯑꯗꯨꯝ ꯊꯝꯃꯦ꯫ ꯐ꯭ꯔꯥꯏꯡ ꯄꯦꯟ ꯁꯤ ꯆꯟꯗ꯭ꯔꯦꯅ ꯁꯤꯗ ꯈꯥꯡ ꯑꯃ ꯊꯥꯡꯒꯠꯂꯦ꯫ ꯈꯥꯡ ꯑꯆꯧꯕꯁꯦ ꯑꯃꯨꯛ ꯁꯤ ꯃꯌꯥꯝꯁꯦ ꯇꯧꯗꯣꯏꯅꯤꯅ꯫ ꯁꯤ ꯉꯁꯥꯏ ꯄꯨꯂꯞ ꯄꯦꯀꯦꯠꯇꯨꯔꯥ? ꯑꯗꯨꯗ ꯑꯩ ꯁꯝꯁꯦ ꯀꯣꯟꯁꯤꯜꯂꯤꯁꯤ ꯎꯔꯕ? ꯀꯪꯗꯅ ꯇꯧꯕꯒꯤ꯫ ꯉꯁꯥꯏ ꯑꯆꯥꯊꯥꯎ ꯂꯩꯇ꯭ꯔꯦꯅ ꯍꯥꯏꯕꯗꯣ, ꯑꯩꯈꯣꯏ ꯕꯥ ꯀꯦꯁ ꯆꯠꯈꯤꯕꯗ ꯃꯥ ꯍꯜꯂꯛꯄꯗ ꯂꯦꯛꯄ ꯃꯥꯜꯂꯦ ꯑꯩꯈꯣꯏ ꯁꯤꯗ꯫ 1 ꯂꯤꯇꯔꯒꯤ ꯕꯣꯇꯜ ꯇꯔꯨꯛ ꯑꯃꯒ, ꯑꯗꯒꯤ 5 ꯂꯤꯇꯔꯒꯤ ꯑꯃꯒ ꯂꯩ ꯂꯩꯔꯝꯃꯦ꯫ ꯀꯥꯏꯗꯩ ꯂꯩꯔꯤꯅꯣ? ꯑꯔꯥꯝꯗꯒꯤ ꯂꯩꯔꯤꯖꯥꯠꯂꯣ? ꯑꯣ꯫ ꯄꯨꯄꯨ ꯀꯧꯔꯣ꯫ ꯁꯤꯒꯤꯔꯥ? ꯁꯤꯒꯤꯔꯥ? ꯅꯠꯇꯦ, ꯄꯨꯄꯨꯒꯤꯅꯦ ꯑꯗꯨꯗꯤ꯫ ꯅꯪꯒꯤ ꯁꯤꯡꯒꯔ꯫ ꯍꯥꯎꯗꯤ ꯌꯦꯡꯉꯨ꯫ Plus sign, minus sign, ꯍꯤꯡꯕ ꯆꯥꯡ꯫ ꯍꯥꯎꯕ꯭ꯔꯣ ꯏꯕꯨꯡꯉꯣ? ꯃꯦꯀ꯭ꯔꯣꯅꯤꯗꯣ ꯍꯥꯎꯕ꯭ꯔꯕ? ꯏꯅꯥꯎꯄꯥ ꯍꯣꯏꯗꯤ ꯃꯣꯏꯗꯤ ꯀꯥꯗ ꯑꯣꯏꯅ ꯆꯥꯈ꯭ꯔꯦ꯫ ꯑꯉꯥꯡ ꯀꯩꯅꯣ ꯇꯧꯕꯅꯤꯅ ꯌꯥꯗꯕꯅꯤꯅ꯫ ꯃꯩꯁꯦ ꯂꯥꯛꯑꯗꯤ ꯐꯒꯗꯣꯏꯅꯤ, ꯍꯨꯃꯥꯡ ꯁꯧꯕꯅ ꯁꯤꯔꯦ꯫ ꯊꯨꯅ ꯃꯨꯠꯈ꯭ꯔꯦ꯫ ꯍꯦꯛ ꯀꯤ ꯄꯨꯠꯄꯥ, ꯄꯨꯠꯄꯥ, ꯄꯨꯠꯄꯥ꯫ ꯇꯧꯋꯦ꯫ ꯍꯦꯛ ꯀꯦꯁ ꯑꯅꯤꯅꯦꯕ ꯆꯠꯂꯨꯏꯕ꯫ ꯈꯔ ꯄꯥꯏꯔ ꯂꯥꯛꯑꯦ ꯑꯗꯨꯗ꯫ ꯑꯗꯨꯅꯅꯦ ꯊꯥꯎꯒ ꯅꯪꯅ ꯂꯩꯔꯝꯃꯤꯁꯦ꯫ ꯈꯔ ꯄꯥꯏꯔꯗꯤ ꯈꯔ ꯐꯪꯉꯝꯃꯅꯦ ꯑꯩꯈꯣꯏ ꯕꯥ ꯀꯦꯁ ꯆꯠꯂꯨꯔꯕꯅꯤꯅ ꯑꯗꯨꯒꯤꯅꯤ꯫ ꯊꯨꯝꯗꯦꯅ꯫ ꯕꯕꯥ ꯌꯥꯎꯕꯅꯤꯅ꯫ ꯊꯨꯝꯗꯦ, ꯅꯪ ꯆꯤꯅꯤ ꯊꯥꯛꯏꯅꯦ ꯅꯪꯗꯤ꯫ ꯍꯥ? ꯆꯤꯅꯤꯗꯨꯅ ꯕꯥꯅ ꯍꯦꯟꯅ ꯆꯥꯏ꯫ ꯆꯤꯅꯤ ꯃꯦꯟꯅꯤ ꯀꯩꯅꯣ ꯑꯩꯈꯣꯏꯗꯤ꯫ ꯍꯥꯎꯔꯦ ꯁꯤ ꯑꯣꯏꯗꯤ꯫ ꯑꯩꯗꯤ ꯐ꯭ꯔꯨꯇꯤ ꯑꯣꯏꯅ ꯊꯛꯆꯒꯦ ꯑꯃꯨꯛ꯫ ꯐ꯭ꯔꯨꯇꯤ ꯂꯩꯌꯦ, ꯊꯛꯀꯗ꯭ꯔꯥ? ꯐ꯭ꯔꯨꯇꯤ ꯄꯤꯒꯦꯀꯣ꯫ ꯑꯣꯛꯇ꯭ꯔꯤꯕꯣ? ꯑꯣꯛꯇ꯭ꯔꯤ ꯍꯥꯏꯔꯦ, ꯏꯆꯥꯅꯨꯄꯥ꯫ ꯍꯥꯎ꯫ ꯑꯁ, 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 ꯑꯁ꯫ ꯀꯤꯌꯦ, ꯀꯤꯌꯦ꯫ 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 ꯀꯩꯗꯧꯕ? ꯑꯩꯈꯣꯏ ꯅꯥꯎꯒ ꯏꯅꯥꯎꯄꯤꯒꯗꯣ ꯃꯣꯏ ꯃꯌꯨꯝ ꯆꯠꯈꯤꯕꯗꯣ ꯑꯉꯥꯡ ꯊꯅꯝꯃꯤꯕ꯫ ꯃꯣꯏ ꯕꯕꯥꯗꯣ ꯅꯍꯥꯟ ꯍꯥꯏꯕꯗꯣ ꯃꯁꯥ ꯁꯨꯝ ꯁꯣꯜꯂꯦꯅ ꯑꯗꯨꯝ ꯁꯨꯝ ꯆꯠꯈꯤꯅꯦ ꯍꯥꯏꯕ꯫ ꯑꯗꯩ ꯃꯥꯗꯤ ꯈꯪꯄꯣꯠꯇꯦ ꯃꯥꯗꯤ꯫ ꯍꯦ, ꯈꯪꯕ꯭ꯔꯣ ꯁꯤꯗꯤ? ꯈꯪꯉꯝꯃꯣꯏꯗ꯫ ꯈꯪꯗꯦ, ꯈꯪꯉꯝꯃꯣꯏ꯫ This is my ꯅꯣꯅꯣ ꯁ꯭ꯀꯨꯜ꯫ ꯃꯣꯏ ꯂꯥꯛꯄ ꯉꯥꯏꯕ ꯍꯣꯠꯅꯕ ꯋꯥꯔꯦ꯫ ꯍꯦ, ꯍꯧꯖꯤꯛꯀꯤꯗꯣ ꯀꯃꯥꯏꯅ ꯇꯧꯕ ꯑꯃꯨꯛꯀ? ꯍꯧꯖꯤꯛꯀꯤꯗꯣ ꯀꯃꯥꯏꯅ ꯇꯧꯋꯤ? ꯕꯕꯥ ꯆꯧꯅ ꯍꯥꯏꯗꯣ ꯑꯝꯇ ꯇꯧ꯫ ꯀꯃꯥꯏꯅ ꯇꯧꯕ? ꯑꯁ, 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 ꯑꯁ꯫ ꯀꯦꯃꯦꯔꯥꯁꯨ ꯀꯥꯞꯄꯤꯁꯨ ꯈꯪꯉꯤ ꯃꯥꯏꯁꯦ꯫ ꯃꯥꯅꯒ ꯍꯦꯟꯖꯜꯂꯛꯄꯗꯣ꯫ ꯑꯁ, ꯇꯨꯝꯃꯕ? ꯁꯤꯗꯤ ꯑꯉꯥꯡꯁꯤ ꯇꯨꯝꯃꯦ꯫ ꯑꯁ, ꯑꯁ, ꯍꯨꯝ ꯇꯧꯔꯦꯍꯦ ꯁꯤꯗꯤ꯫ ꯍꯨꯝ ꯇꯧꯔꯦꯍꯦ꯫ ꯍꯨꯝ ꯇꯧꯔꯦꯍꯦ ꯁꯤꯗꯤ꯫ ꯍꯨꯝ ꯇꯧꯕ ꯀꯃꯥꯏꯅ ꯇꯧꯕ? ꯃꯤꯠ ꯄꯥꯡꯕ꯭ꯔꯅꯦ? ꯍꯨꯝ ꯇꯧꯕ꯫ ꯃꯤꯠ ꯁꯤꯗ ꯌꯦꯡꯉꯨ꯫ ꯍꯨꯝ ꯇꯧꯔꯦꯍꯦ꯫ ꯍꯨꯝ ꯇꯧꯔꯦꯍꯦ ꯁꯤꯗꯤ꯫ ꯇꯥꯊꯣꯛꯈꯤꯁꯦ꯫ ꯃꯩꯁꯨ ꯂꯥꯛꯇ꯭ꯔꯦ ꯉꯁꯥꯏꯗꯒꯤ ꯑꯗꯨꯝ꯫ ꯁꯥꯠꯂꯛꯑꯕꯣ? ꯁꯤꯒꯤ ꯂꯩꯁꯦ, ꯁꯤꯁꯦ ꯃꯥ ꯁꯥꯠꯄ, ꯍꯥꯏꯗꯤ ꯁꯥꯠꯇꯣꯔꯦꯕ꯫ ꯑꯗꯨꯒꯤ ꯁꯥꯠꯄ ꯉꯥꯏꯔꯒ ꯂꯥꯏ ꯀꯠꯀꯅꯤ ꯉꯁꯥꯏꯗꯒꯤ ꯉꯥꯏꯔꯤꯅꯦ꯫ ꯑꯗꯨꯅ ꯃꯥꯅ ꯁꯤꯗ ꯏꯁꯤꯡꯁꯦ ꯀꯥꯞꯇꯅ ꯇꯧꯔꯤꯅꯦ꯫ ꯖꯔ ꯂꯥꯎ ꯁꯥꯠꯇꯣꯔꯛꯀꯅꯤꯀꯣ ꯑꯃꯨꯛ꯫ ꯐꯔꯛ ꯇꯥꯅꯅꯤ꯫ ꯁꯤꯁꯦ꯫ ꯁꯤꯗ ꯑꯩꯈꯣꯏꯅ ꯑꯃꯨꯛ ꯃꯦꯜꯂꯤꯁꯦ, ꯑꯩꯈꯣꯏꯅ ꯅꯍꯥꯟꯃꯨꯛ ꯐ꯭ꯔꯤꯂꯦꯟꯁꯀꯤ ꯊꯕꯛ ꯑꯃ ꯇꯧꯋꯦ ꯍꯥꯏꯗꯣ꯫ ꯐ꯭ꯔꯤꯂꯦꯟꯁꯅꯤ ꯍꯥꯏꯖꯕ ꯋꯥꯅꯤꯗ꯫ ꯍꯥꯏꯗꯤ ꯐ꯭ꯔꯤꯂꯦꯟꯁ ꯍꯥꯏꯕꯒꯤ ꯃꯔꯝꯗꯤ ꯑꯩꯈꯣꯏꯅ ꯖꯣꯕꯇꯣ ꯊꯤꯔꯨꯕ ꯅꯠꯇꯦꯕ꯫ ꯃꯣꯏꯒꯤ ꯀꯝꯄꯅꯤ ꯃꯈꯥꯗ ꯖꯣꯕꯄꯨꯗꯤ ꯇꯧꯔꯤꯅꯦꯕꯀꯣ꯫ ꯇꯧꯔꯒꯁꯨ ꯉꯁꯥꯏꯒꯤ ꯃꯟꯂꯤ ꯁꯦꯂꯔꯤ ꯑꯣꯏꯅ ꯇꯧꯒꯗꯕ ꯍꯥꯏꯇꯥꯔꯦ꯫ ꯑꯗꯨꯅ ꯑꯅꯗꯔ ꯁꯦꯟꯁꯇ ꯑꯩꯈꯣꯏꯅ ꯐ꯭ꯔꯤꯂꯦꯟꯁꯅ ꯍꯥꯏꯕ ꯌꯥꯕ ꯍꯥꯏꯔꯤꯅꯦꯕ꯫ ꯍꯥꯏꯗꯤ ꯖꯣꯕꯇꯣ ꯂꯥꯛꯑꯀꯥꯟꯗ ꯑꯩꯈꯣꯏꯗ ꯍꯪꯉꯛꯇꯣꯏꯅꯦꯕ, "ꯑꯦ, ꯁꯪꯒꯗ꯭ꯔꯥ? ꯇꯧꯕ ꯌꯥꯒꯗ꯭ꯔꯣ?" ꯇꯧꯗꯣꯏꯅꯦꯕ꯫ ꯑꯦꯁꯦꯁꯃꯦꯟ ꯄ꯭ꯔꯣꯁꯦꯁꯅꯤꯗ꯫ ꯑꯩꯈꯣꯏꯅ ꯑꯦꯛꯖꯥꯝ ꯂꯧꯕ ꯍꯥꯏꯇꯥꯔꯦ꯫ PMKVY ꯅꯠꯇ꯭ꯔꯥ? ꯃꯈꯜ ꯃꯈꯜꯅꯤ꯫ ꯑꯧ, ꯍꯥꯏꯗꯤ ꯃꯈꯜ ꯃꯈꯜ ꯁꯨꯃꯥꯏꯅ PMKVY ꯍꯥꯏꯗꯤ ꯂꯩꯗꯅ, ꯄ꯭ꯔꯙꯥꯟ ꯃꯟꯇ꯭ꯔꯤ ꯕꯤꯀꯥꯁ ꯀꯔꯤ ꯌꯣꯖꯅꯥ ꯑꯃ ꯍꯥꯏꯕꯗꯣ? ꯀꯧꯁꯜ ꯕꯤꯀꯥꯁ ꯌꯣꯖꯅꯥ꯫ ꯀꯧꯁꯜ ꯕꯤꯀꯥꯁ ꯌꯣꯖꯅꯥ ꯍꯥꯏꯕꯗꯣ, ꯃꯗꯨꯒꯨꯝꯕꯒꯤ ꯃꯈꯥ ꯃꯈꯥ, ꯍꯥꯏꯗꯤ ꯁ꯭ꯀꯤꯝ ꯑꯗꯨꯒꯨꯝꯕ ꯑꯇꯣꯞ ꯑꯇꯣꯞꯄꯒꯤ ꯃꯈꯥꯗ ꯌꯥꯝ ꯂꯩꯔꯤꯕ ꯑꯩꯈꯣꯏꯅ ꯈꯪꯗꯕ, ꯃꯗꯨꯒꯨꯝꯕꯒꯤ ꯑꯦꯛꯖꯥꯝꯒꯨꯝꯕ ꯂꯧꯒꯗꯕ ꯂꯩꯔꯀꯥꯟꯗ ꯑꯩꯈꯣꯏꯅ ꯑꯦꯛꯖꯥꯝ ꯂꯧꯕ ꯆꯠꯄꯅꯤꯗ꯫ ꯑꯗꯨꯅ ꯁꯨꯝ ꯑꯩꯈꯣꯏꯅ ꯁꯨꯝ ꯐ꯭ꯔꯤꯂꯦꯟꯁꯅ ꯍꯥꯏꯕ ꯋꯥꯅꯤ꯫ ꯉꯁꯥꯏꯒꯤ ꯖꯣꯕꯇꯣ ꯂꯩꯔꯀꯥꯟꯗ, ꯃꯣꯏꯅ ꯍꯥꯏꯔꯀꯥꯟꯗ ꯇꯧꯕꯒꯤ ꯃꯗꯨꯒꯤ ꯑꯩꯈꯣꯏꯒꯤ ꯅꯣꯡꯃꯒꯤ ꯃꯣꯏꯒꯤ ꯔꯦꯠ ꯑꯃ ꯂꯩꯌꯦ, ꯃꯗꯨꯗ ꯁꯥꯕ꯫ ꯑꯗꯨꯒꯤ ꯃꯥꯒꯤ ꯅꯍꯥꯟꯃꯨꯛ ꯑꯩꯈꯣꯏꯅ ꯑꯣꯟꯂꯥꯏꯟꯗ ꯗ꯭ꯔꯥꯏꯚ ꯑꯃ ꯇꯧꯋꯦ ꯍꯥꯏꯕꯗꯣ, ꯑꯦꯛꯖꯥꯝ ꯂꯧꯋꯦ ꯍꯥꯏꯕꯗꯣ, ꯑꯗꯨ ꯃꯥꯁꯨ ꯂꯧꯕꯅꯤꯅ ꯃꯥꯒꯤ ꯕꯦꯡ ꯑꯦꯀꯥꯎꯟꯗ ꯄꯩꯁꯥ ꯍꯥꯄꯛꯅꯕꯒꯤ ꯃꯥꯒꯤ ꯗꯤꯇꯦꯜꯁꯇꯣ ꯃꯦꯜꯂꯤꯅꯦꯕ꯫ ꯁꯁꯤ, ꯂꯩ ꯁꯥꯠꯂꯛꯇ꯭ꯔꯕꯣ? ꯍꯥ? ꯍꯣꯏꯅꯦ, ꯌꯦꯡꯒꯦ꯫ ꯂꯩ ꯁꯥꯠꯂꯛꯇ꯭ꯔꯕꯕ ꯉꯁꯥꯏꯒꯤꯗꯣ? ꯑꯗꯨꯅ ꯉꯁꯥꯏꯒꯤ ꯂꯩ ꯑꯃ, ꯍꯥꯏꯗꯤ ꯁꯥꯠꯂꯛꯇ꯭ꯔꯦꯅ ꯇꯧꯕꯗꯣ, ꯃꯗꯨꯁꯨ ꯁꯥꯠꯂꯛꯈꯤꯗ꯭ꯔꯦ꯫ ꯑꯗꯒꯤ ꯂꯥꯏ ꯙꯨꯞꯁꯨ ꯊꯥꯈ꯭ꯔꯦꯀꯣ, ꯉꯁꯥꯏꯒꯤ ꯂꯩꯗꯨ꯫ ꯑꯗꯨꯅ ꯍꯣꯔꯦꯟ ꯅꯨꯡꯗꯥꯡ ꯊꯦꯡꯅ ꯁꯥꯠꯂꯛꯀꯗꯕ ꯃꯥꯜꯂꯦ꯫ ꯑꯗꯩ ꯏꯆꯥꯅꯨꯄꯥꯁꯤꯗꯨ ꯉꯁꯥꯏꯗꯒꯤ ꯇꯨꯝꯃꯤꯅꯦꯕ꯫ ꯍꯧꯒꯠꯂꯛꯑꯕꯣ? ꯑꯩꯅ ꯁꯒꯣꯜꯁꯦꯟ ꯈꯝꯕꯤ ꯀꯛꯀꯦ ꯇꯧꯕ꯫ ꯑꯣꯀꯦ꯫ ꯁꯝꯕꯤꯌꯨ ꯌꯥꯗ꯭ꯔꯦ, ꯎꯄꯥꯏ ꯂꯩꯇꯦ꯫ ꯑꯗꯩ ꯏꯆꯥꯅꯨꯄꯥꯁꯨ ꯉꯁꯥꯏ ꯄꯨꯡ 6 ꯈꯔ ꯍꯦꯜꯂꯞ, 6:30 ꯁ꯭ꯋꯥꯏꯗꯒꯤ ꯇꯨꯝꯈꯤꯕꯅꯦ꯫ ꯑꯗꯨꯅ ꯍꯣꯔꯦꯟ ꯇꯨꯝ ꯌꯥꯔꯣꯏꯅ ꯍꯧꯗꯣꯛꯑꯣꯅ ꯍꯥꯏꯔꯝꯃꯤꯅꯦꯕ꯫ ꯀꯩꯅꯣ, ꯃꯤꯁꯤꯡꯁꯤ ꯂꯣꯏꯅ BP ꯑꯣꯟꯅꯔꯝꯃꯤꯁꯤꯅ꯫ ꯃꯥꯛꯁ ꯎꯞꯇꯗꯤ ꯆꯪꯕ ꯌꯥꯗ꯭ꯔꯦ ꯀꯥꯟꯁꯦ ꯑꯩꯈꯣꯏꯗ꯫ BP ꯑꯣꯟ ꯂꯥꯛꯑꯝꯃꯤꯔꯣ? BP ꯑꯣꯟ ꯂꯥꯛꯑꯝꯃꯤꯔꯣ? ꯀꯩꯗꯧꯔꯦ ꯍꯥꯏꯅꯣ? ꯁꯥꯟꯗꯦꯝ ꯆꯠꯂꯨꯕꯗ? ꯑꯣꯜꯂꯨꯕꯗ꯫ ꯑꯣ꯫ ꯁꯤꯗ ꯑꯃꯨꯛ ꯑꯣꯟ ꯂꯥꯛꯏꯕ? ꯃꯥꯗꯤ ꯑꯣꯟꯕ, ꯑꯗꯨ ꯃꯥꯅ ꯑꯣꯟꯒꯦ ꯑꯣꯟꯕ, ꯔꯥꯍꯨꯜꯁꯨ ꯑꯃꯨꯛ ꯑꯣꯟꯊꯣꯔꯛꯄ꯫ ꯑꯩ ꯑꯃꯨꯛ ꯑꯣꯟꯗꯦ꯫ ꯑꯁ꯫ ꯋꯥꯔꯕꯣ ꯑꯃꯨꯛ? ꯍꯧꯖꯤꯛ ꯇꯨꯝ ꯍꯧꯒꯠꯄ ꯅꯠꯇꯦ ꯀꯩꯅꯣ, ꯇꯨꯝ ꯍꯧꯒꯠꯄ꯫ ꯇꯨꯝ ꯍꯧꯒꯠꯄ ꯑꯃꯨꯛ ꯋꯥꯔꯦ꯫ ꯅꯪ ꯍꯣꯔꯦꯟ ꯅꯨꯡꯉꯥꯏꯗꯣꯔꯤ꯫ ꯅꯪ ꯍꯣꯔꯦꯟ ꯅꯨꯡꯉꯥꯏꯗꯣꯔꯤ ꯅꯪ꯫ ꯀꯩꯅꯣ, ꯕꯣꯕꯣꯛ, ꯕꯣꯕꯣꯛ, ꯃꯥꯏ ꯑꯣꯟꯁꯤꯜꯂꯛꯎ꯫ ꯅꯪ ꯍꯣꯔꯦꯟ ꯅꯃꯥꯒ ꯇꯨꯝꯖ꯫ ꯇꯥꯃꯣꯒ ꯃꯃꯥꯒ꯫ ꯉꯁꯥꯏ ꯃꯄꯥꯟꯗ ꯑꯣꯟꯕꯗ BP꯫ ꯑꯗꯨꯕꯨ ꯑꯩꯈꯣꯏ ꯃꯃꯥꯅ ꯃꯅꯥꯀꯣꯡꯒꯤ ꯇꯥꯗ꯭ꯔꯕ, ꯍꯥꯏꯗꯤ ꯑꯩꯈꯣꯏꯒꯤ ꯁ꯭ꯇꯦꯊꯣꯁꯀꯣꯞꯁꯤꯁꯨ ꯈꯔ ꯀꯩꯅꯣ ꯇꯧꯔꯕ ꯍꯥꯏꯇꯥꯔꯦ, ꯑꯥꯎꯠꯗꯦꯠ ꯍꯥꯏꯗꯤ ꯈꯔ ꯃꯜꯂꯛꯄ ꯍꯥꯏꯒꯗ꯭ꯔꯥ꯫ ꯑꯗꯨ ꯁꯤꯗ ꯑꯃꯨꯛ ꯍꯤꯞꯄꯒ ꯑꯃꯨꯛ ꯑꯣꯟꯁꯤꯅ ꯑꯃꯨꯛ ꯑꯣꯜꯂꯤꯅꯤꯕ, ꯅꯝꯗꯅ ꯅꯍꯥꯟꯗꯣ꯫ ꯅꯝꯗꯅ ꯅꯍꯥꯟꯗꯣ ꯌꯦꯡꯉꯣ, ꯑꯩ BP ꯋꯥꯡꯕ꯭ꯔꯥ ꯌꯦꯡꯉꯤꯅꯦꯕ꯫ ꯍꯥꯏꯗꯤ ꯃꯥꯗꯤ ꯈꯔ ꯇꯣꯏ ꯇꯣꯏꯅ ꯌꯦꯡꯗꯕ ꯌꯥꯗꯕ ꯑꯩꯈꯣꯏ ꯕꯥꯅꯀꯣ꯫ ꯍꯥꯏꯗꯤ ꯃꯁꯥꯁꯦ ꯈꯔ ꯆꯥꯎꯕꯅꯤꯅꯀꯣ꯫ ꯑꯗꯨꯒꯤꯅꯤ ꯇꯨꯃꯤꯟꯅ ꯌꯦꯡꯉꯤ꯫ ꯈꯨꯠꯇ ꯂꯥꯛꯑꯣ꯫ ꯕꯣꯗꯤꯁꯤꯡꯁꯦ ꯂꯣꯏꯅꯃꯛ ꯆꯥꯎꯅꯔꯕꯅꯤꯅ ꯁꯨꯝ ꯔꯨꯇꯤꯟ ꯆꯦꯛꯑꯞꯀꯤ ꯇꯥꯏꯞꯇ BP ꯑꯣꯜꯂꯤꯅꯤꯀꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯗꯣꯝ ꯑꯗꯣꯝꯒꯤ ꯅꯨꯡꯁꯤꯔꯕ ꯐꯦꯃꯤꯂꯤ ꯑꯦꯟ ꯐ꯭ꯔꯦꯟꯁ ꯃꯌꯥꯝꯗ ꯁꯤꯌꯔ ꯇꯧꯕꯤꯌꯨꯀꯣ꯫ ꯑꯅꯧꯕ ꯚꯤꯌꯨꯁ ꯑꯣꯏꯔꯒꯅ ꯁꯕꯁꯀ꯭ꯔꯥꯏꯕ ꯇꯧꯕꯤꯌꯣ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. ꯑꯃ ꯂꯣꯏꯔꯦ, ꯚꯤꯗꯤꯑꯣ ꯑꯃ ꯍꯜꯂꯣ꯫ ꯕꯥꯏ ꯕꯥꯏ ꯇꯧꯔꯣ꯫ ꯕꯥꯏ ꯕꯥꯏ꯫ ꯚꯤꯗꯤꯑꯣ ꯑꯃ ꯍꯜꯂꯣ꯫ ꯕꯥꯏ꯫ Good night. ꯑꯩ